ꯑꯩꯈꯣꯏ ꯌꯦꯡꯉꯣꯕꯀꯣ ꯅꯨꯡꯁꯤꯅꯕꯗ ꯄꯩꯁꯥ ꯃꯔꯨ ꯑꯣꯏꯗꯦꯕ ꯍꯤꯡꯕꯗ ꯄꯩꯁꯥꯁꯦ ꯃꯔꯨ ꯑꯣꯏꯕ ꯅꯪ ꯀꯅꯥꯒꯨꯝꯕ ꯑꯃꯗ ꯄꯩꯁꯥ ꯄꯥꯏꯕ ꯊꯕꯛ ꯇꯧꯕ ꯊꯤꯕ ꯊꯣꯛꯂꯒꯗꯤ ꯅꯪ ꯅꯨꯡꯁꯤꯕ ꯊꯤꯔꯤꯕ ꯅꯠꯇꯦꯕ ꯄꯩꯁꯥ ꯊꯤꯔꯤꯕꯅꯤꯕ ꯍꯤꯡꯕꯗ ꯃꯊꯧ ꯇꯥꯔꯤꯕꯁꯤ ꯀꯩꯅꯣ ꯄꯩꯁꯥ ꯀꯌꯥ ꯃꯇꯤꯛ ꯂꯩꯔꯒꯗꯤ ꯌꯥꯔꯦ ꯅꯪꯒꯤ ꯄꯨꯟꯁꯤ ꯑꯗꯨ ꯅꯨꯡꯉꯥꯏ ꯌꯥꯏꯐꯅ ꯂꯩꯕ ꯅꯪꯒꯤ ꯑꯅꯤꯡꯕ ꯑꯄꯥꯝꯕ ꯂꯩꯔꯤꯕꯁꯤꯡꯗꯣ ꯃꯗු ꯊꯨꯡꯍꯟꯕ ꯉꯝꯕ ꯃꯗꯨ ꯂꯩꯔꯒꯗꯤ ꯌꯥꯔꯦꯕ ꯑꯩꯈꯣꯏ ꯌꯦꯡꯉꯨꯕ ꯊꯥꯏꯅ ꯃꯇꯝꯒꯤ ꯑꯩꯈꯣꯏꯒꯤ ꯅꯤꯡꯊꯧ ꯃꯍꯥꯔꯥꯖꯥ ꯔꯥꯅꯤ ꯃꯈꯣꯏꯅ ꯁꯥꯔꯝꯂꯤꯕ ꯅꯤꯡꯊꯧꯁꯪ ꯃꯌꯥꯝꯁꯤꯡꯁꯦ ꯉꯁꯤ ꯃꯈꯣꯏꯅ ꯂꯩꯈꯤꯗ꯭ꯔꯕ ꯇꯨꯡꯗ ꯃꯈꯣꯏ ꯄꯨꯗꯨꯅ ꯆꯠꯈꯤꯕ꯭ꯔꯕ ꯂꯣꯏꯅ ꯂꯩꯍꯧꯔꯦꯕ ꯉꯁꯤ ꯃꯤꯔꯥꯡ ꯊꯨꯔꯗꯨꯅ ꯂꯩꯍꯧꯔꯤꯕ ꯅꯪꯅ ꯇꯥꯜꯂꯤꯕ ꯄꯩꯁꯥ ꯂꯤꯀꯣꯟ ꯃꯁꯤ ꯃꯌꯥꯝꯁꯤꯡꯁꯦ ꯀꯅꯥ ꯑꯃꯠꯇ ꯄꯨꯗꯨꯅ ꯆꯠꯀꯗꯕ ꯅꯠꯇꯦꯕ ꯃꯁꯤ ꯃꯌꯥꯝꯁꯤꯡꯁꯦ ꯄꯔꯃꯅꯦꯟꯁꯨ ꯅꯠꯇꯦꯕ ꯉꯁꯤ ꯅꯪꯒꯤ ꯑꯣꯏꯔꯤ ꯂꯥꯛꯀꯗꯕ ꯃꯇꯝꯗ ꯑꯇꯣꯞꯄ ꯀꯅꯥ ꯑꯃꯒꯤ ꯑꯣꯏꯍꯧꯒꯅꯤꯕ ꯃꯔꯝ ꯑꯁꯤꯅ ꯄꯨꯟꯁꯤꯗ पैसा खत्म यादेगा नसीब है नसीब से सिर्फ चंगेगा गुजर न जाए दिन कहीं सी तमन्ना में बाहर बनके